ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝꯅ ꯄꯨꯗꯨꯅ ꯂꯥꯛꯆꯔꯤ ꯂꯪꯂꯥ ꯂꯪꯖꯤꯜ ꯇꯔꯨꯛꯁꯨꯕ ꯇꯥꯡꯀꯛ꯫ ꯃꯌꯥꯝ ꯄꯨꯟꯅ ꯇꯥꯃꯤꯟꯅꯔꯁꯤ꯫ ꯄꯨꯟꯁꯤꯒꯤ ꯇꯥꯡꯀꯛ ꯑꯃꯗ ꯊꯦꯡꯅꯔꯨꯔꯦ ꯅꯪꯕꯨ꯫ ꯀꯔꯤꯒꯤ ꯊꯃꯣꯏꯕꯨ ꯅꯪꯒꯤ ꯋꯥꯍꯩ ꯑꯃꯅ ꯈꯨꯗꯨꯝ ꯆꯟꯕꯤꯕꯅꯣ? ꯃꯃꯤ ꯁꯥꯃꯤ ꯐꯥꯎꯔꯛꯂꯤꯕ ꯊꯃꯣꯏꯁꯤꯒꯤ ꯄꯣꯊꯥꯐꯝ ꯅꯪꯅ ꯄꯤꯒꯗꯧꯔꯤꯕ꯭ꯔꯥ? ꯄꯨꯟꯁꯤꯕ ꯀꯩꯁꯨ ꯈꯟꯗꯕ ꯁꯥꯔꯒ, "ꯑꯣ, ꯑꯗꯨꯗꯤ ꯅꯪꯒꯤ ꯄꯣꯠꯁꯦ ꯑꯩ ꯄꯨꯂꯞ ꯂꯧꯔꯒꯦ꯫ ꯃꯆꯤꯠ ꯃꯆꯤꯠ ꯂꯧꯗꯅꯕ꯫ ꯄꯨꯂꯞꯁꯤꯗ ꯂꯨꯄꯥ ꯀꯌꯥꯅꯣ ꯍꯥꯏꯔꯣ?" ꯄꯨꯟꯁꯤꯕꯒꯤ ꯋꯥꯗꯨ ꯇꯥꯕꯗ ꯂꯥꯏꯖ ꯃꯃꯤꯠꯀꯗꯨ ꯂꯥꯎꯊꯣꯛꯑꯒ ꯃꯌꯥꯒꯗꯨ ꯀꯥꯔꯞ ꯇꯧꯔꯒ ꯄꯨꯟꯁꯤꯕꯗ ꯅꯨꯡꯁꯤꯔꯕ ꯃꯃꯤꯠ ꯑꯅꯤꯗꯨꯅ ꯌꯥꯝ ꯉꯛꯅ ꯌꯦꯡꯂꯒ, "ꯑꯁꯤ ꯂꯣꯏꯅ ꯂꯧꯔꯒꯦ ꯍꯥꯏꯕ꯭ꯔꯣ? ꯑꯍꯥ, ꯏꯕꯨꯡꯉꯣ ꯃꯆꯥ, ꯅꯪ ꯍꯧꯖꯤꯛ ꯍꯥꯏꯗꯨꯕꯣ?" ꯄꯨꯟꯁꯤꯕ ꯃꯉꯛꯇꯨ ꯅꯣꯝꯂꯒ, "ꯍꯣꯏ, ꯂꯧꯔꯒꯦ, ꯂꯧꯔꯒꯦ ꯏꯆꯦꯃ꯫ ꯄꯤꯛꯂꯤ ꯈꯨꯄꯤꯛꯁꯤꯒ ꯏꯕꯨꯡꯉꯣ ꯃꯆꯥ ꯀꯥꯏꯅꯒ꯫" ꯂꯥꯏꯖ ꯐꯝꯂꯝꯕꯗꯨ ꯐꯨꯛ ꯍꯧꯒꯠꯂꯤ꯫ ꯑꯗꯨꯒ ꯃꯈꯨꯠꯀꯗꯨ ꯊꯥꯡꯒꯠꯂꯒ ꯐꯟ ꯐꯟ ꯆꯣꯡꯉꯤ꯫ ꯃꯆꯤꯟ ꯃꯆꯥꯗꯨꯗꯁꯨ ꯍꯥꯏꯔꯤ, "ꯅꯨꯡꯉꯥꯏꯔꯦ, ꯅꯨꯡꯉꯥꯏꯔꯦ, ꯅꯨꯡꯉꯥꯏꯕꯅ ꯃꯄꯥꯟ ꯁꯥꯔꯦꯍꯦ꯫ ꯍꯦ ꯒꯣꯗ, ꯅꯪꯇꯅꯤꯍꯦ ꯑꯩꯒꯤꯗꯤ꯫" ꯑꯁꯤ ꯍꯥꯏꯔꯒ ꯑꯃꯨꯛ ꯎꯔꯨ ꯎꯔꯨ ꯎꯪꯉꯤ꯫ ꯑꯗꯨꯒ ꯆꯞ ꯑꯃꯨꯛ ꯂꯦꯞꯄꯤ꯫ ꯄꯨꯟꯁꯤꯕꯗ ꯑꯣꯟꯁꯤꯜꯂꯒ, "ꯏꯕꯨꯡꯉꯣ ꯃꯆꯥ, ꯌꯥꯝꯅꯒ ꯂꯧꯖꯔꯔꯣꯏ꯫ ꯅꯪꯒꯤ ꯋꯥꯍꯩꯗꯨꯅꯅꯦ ꯑꯩꯒꯤ ꯊꯃꯣꯏꯁꯦ ꯑꯁꯨꯛꯀꯤ ꯃꯇꯤꯛ ꯄꯦꯜꯂꯦ꯫ ꯐꯗꯤꯒꯣꯝꯁꯤꯒ ꯄꯨꯂꯞꯅꯅꯦ ꯂꯨꯄꯥ 200 ꯄꯤꯕꯤꯔꯝꯃꯣ ꯌꯥꯔꯦ꯫" ꯄꯨꯟꯁꯤꯕ ꯋꯦꯂꯦꯠꯇꯒꯤ 200 ꯆꯞꯄꯤ ꯑꯃ ꯂꯧꯊꯣꯛꯑꯒ ꯂꯥꯏꯖꯗ ꯄꯤ꯫ ꯂꯥꯏꯖꯁꯨ ꯂꯧꯏ꯫ ꯂꯥꯏꯖ ꯃꯃꯤꯠꯇꯨ ꯔꯟꯕꯤꯔꯒ ꯑꯍꯦꯟꯕꯒꯗ ꯌꯦꯡꯂꯒ, "ꯏꯕꯨꯡꯉꯣ ꯑꯅꯤ, ꯅꯃꯤꯠꯇꯣ ꯌꯦꯡꯂꯒ ꯂꯩꯔꯅꯨ꯫ ꯄꯣꯠꯁꯦ ꯑꯃꯨꯛꯇ ꯒꯥꯔꯤꯗ ꯌꯥꯝ ꯊꯨꯅ ꯍꯥꯞꯅꯕ ꯇꯧꯁꯤ ꯂꯥꯎ꯫" ꯑꯅꯤꯗꯨ ꯑꯃꯨꯛꯀꯁꯨ ꯅꯣꯛꯏ꯫ ꯔꯟꯕꯤꯔꯅ ꯂꯥꯏꯖꯒꯤ ꯃꯅꯥꯛꯇ ꯆꯪꯁꯤꯜꯂꯛꯂꯒ, "ꯏꯆꯦꯝꯁꯦ ꯆꯍꯤ ꯀꯌꯥ ꯁꯨꯕꯤꯔꯒꯦ?" ꯂꯥꯏꯖ ꯇꯥꯕꯤꯕ ꯅꯠꯇꯦ꯫ ꯄꯣꯠꯇꯨ ꯊꯥꯔꯤꯕ ꯆꯦꯔꯪꯗꯨ ꯄꯨꯂꯞ ꯌꯣꯝꯁꯤꯜꯂꯤ꯫ ꯑꯗꯨꯒ ꯑꯍꯦꯟꯕꯗ ꯑꯣꯟꯁꯤꯜꯂꯒ, "ꯏꯕꯨꯡꯉꯣ ꯒꯥꯔꯤ ꯊꯧꯕ, ꯁꯦ, ꯁꯤꯒꯤ ꯆꯦꯔꯪꯁꯦ ꯄꯨꯂꯞ ꯄꯨꯔꯒꯅꯦ ꯒꯥꯔꯤ ꯃꯅꯤꯡꯒꯤꯗꯨꯗ ꯍꯥꯞꯄꯨꯔꯣ꯫ ꯑꯗꯨꯒ ꯆꯦꯔꯪꯁꯤꯗꯤ ꯄꯨꯈ꯭ꯔꯅꯨ꯫ ꯉꯍꯥꯟꯒꯤ ꯐꯤ ꯄꯤꯊꯣꯛꯂꯝꯕꯒꯤ ꯏꯃꯥꯅ ꯉꯥꯡꯕꯗ ꯂꯣꯏꯔꯕꯅꯦ꯫ ꯆꯦꯔꯪꯁꯤꯗꯤ ꯊꯝꯕꯤꯔꯝꯃꯣ꯫ ꯏꯃꯥꯒꯤ ꯄꯣꯠ ꯌꯣꯟꯕꯗ ꯊꯥꯅꯕꯅꯦꯕ꯫" "ꯐꯅꯤ ꯆꯦꯝꯍꯜ꯫" ꯑꯍꯦꯟꯕꯒ ꯔꯟꯕꯤꯔꯒ ꯄꯨꯟꯅ ꯊꯥꯡꯃꯤꯟꯅꯩ꯫ ꯂꯥꯏꯖꯥ ꯄꯨꯟꯁꯤꯕꯒꯤ ꯃꯅꯥꯛꯇ ꯈꯤꯇꯪ ꯆꯪꯁꯤꯜꯂꯒ, "ꯏꯕꯨꯡꯉꯣ ꯃꯆꯥ, ꯅꯣꯏꯕꯨ ꯁꯤꯗ ꯀꯩꯗꯧꯕ ꯂꯥꯛꯄꯅꯣ?" "ꯑꯁꯤꯒꯤ ꯅꯣꯏꯒꯤ ꯊꯣꯡꯁꯦ ꯁꯥꯕꯒꯤ ꯊꯤꯀꯥꯗꯣ ꯑꯩꯅ ꯑꯣꯛꯄ, ꯑꯗꯨꯒꯤ ꯂꯥꯛꯄꯅꯤ꯫" "ꯑꯣ, ꯊꯤꯀꯥꯗꯥꯔꯅꯤꯀꯣ, ꯃꯍꯥꯖꯣꯟ ꯀꯥꯏꯗꯨꯅꯤꯅꯦ꯫" ꯄꯨꯟꯁꯤꯕꯗꯨ ꯅꯣꯛꯏ꯫ ꯂꯥꯏꯖꯥ ꯄꯨꯟꯁꯤꯕꯗ ꯍꯥꯏꯐꯦꯠ ꯃꯨꯟꯅ ꯌꯦꯡꯂꯒ, "ꯉꯥꯏꯍꯥꯛꯇꯪ ꯂꯩꯔꯝꯃꯣꯀꯣ ꯏꯕꯨꯡꯉꯣ ꯃꯆꯥ꯫" ꯑꯁꯤ ꯍꯥꯏꯔꯝꯂꯒ ꯂꯥꯏꯖꯥ ꯀꯟꯅ ꯆꯦꯟꯈ꯭ꯔꯦ꯫ ꯑꯅꯤꯗꯨꯅ ꯂꯩꯊꯣꯔꯛꯄꯗ ꯂꯥꯏꯖꯥ ꯂꯩꯔꯝꯗꯕꯗꯨꯗ ꯑꯍꯦꯟꯕꯅ, "ꯗꯥ ꯆꯧꯕ, ꯊꯔꯣꯏ ꯌꯣꯟꯕꯤꯗꯨꯗꯤ?" "ꯃꯊꯣꯡ ꯃꯔꯝ ꯈꯪꯕ ꯑꯉꯥꯡ ꯅꯠꯇꯦꯗ, ꯆꯦꯟꯈ꯭ꯔꯦ꯫ ꯆꯠꯅꯕ ꯇꯧꯁꯦ꯫" ꯑꯁꯤ ꯍꯥꯏꯔꯝꯂꯒ ꯄꯨꯟꯁꯤꯕ ꯒꯥꯔꯤꯗ ꯀꯥꯈꯠꯈ꯭ꯔꯦ꯫ ꯔꯟꯕꯤꯔꯅ, "ꯑꯁ, ꯀꯩꯅꯣ, ꯃꯁꯛ ꯈꯨꯐꯖꯗꯨꯒ ꯃꯃꯤꯡ ꯐꯥꯎ ꯍꯪꯍꯧꯗ꯭ꯔꯦꯅꯦ ꯇꯧꯔꯤꯁꯦ꯫" ꯑꯁꯤ ꯍꯥꯏꯔꯒ ꯔꯟꯕꯤꯔꯁꯨ ꯒꯥꯔꯤ ꯀꯥꯈꯠꯈ꯭ꯔꯦ꯫ ꯑꯁꯣꯝꯗ ꯂꯥꯏꯖꯥꯗꯤ ꯃꯣꯏꯒꯤ ꯏꯪꯈꯣꯜꯗꯒꯤ ꯍꯪꯒꯥꯝ ꯃꯄꯥꯜꯗꯨ ꯌꯥꯝ ꯊꯨꯅ ꯊꯠꯂꯒ ꯄꯨꯟꯁꯤꯕ ꯍꯣꯏꯅ ꯂꯩꯍꯧꯕ ꯃꯐꯝꯗꯨꯗ ꯀꯟꯅ ꯆꯦꯟꯁꯤꯜꯂꯛꯏ꯫ ꯃꯥꯅ ꯋꯦꯇꯤꯡ ꯁꯦꯗ ꯃꯄꯥ ꯌꯧꯔꯝꯗꯥꯏꯗ ꯒꯥꯔꯤꯗꯨ ꯊꯧꯕ ꯍꯧꯈ꯭ꯔꯦ꯫ ꯂꯥꯏꯖꯥ ꯃꯈꯨꯠꯇꯨ ꯍꯥꯏꯔꯒ, "ꯏꯕꯨꯡꯉꯣ ꯃꯆꯥ, ꯑꯝꯇ ꯉꯥꯏꯈꯨꯑꯣ꯫ ꯍꯨꯏ ꯑꯣꯟꯕ ꯇꯥꯔꯦꯃꯤ꯫ ꯅꯄꯨꯟꯁꯤꯗꯣ ꯄꯥꯝꯃꯨꯏꯌꯦ꯫ ꯃꯕꯨꯛ ꯐꯕ ꯃꯥꯜꯂꯤ꯫ ꯍꯨꯏ ꯑꯣꯟꯒꯗꯧꯕꯗꯣ ꯅꯨꯡꯉꯥꯏꯇꯤꯌꯦ꯫" ꯂꯥꯏꯖꯥꯁꯨ ꯒꯥꯔꯤꯗꯨ ꯇꯥꯟꯅꯖꯕꯅꯤ, ꯑꯗꯨꯕꯨ ꯒꯥꯔꯤꯗꯨ ꯈꯥꯝꯈꯤꯗ꯭ꯔꯤ꯫ ꯄꯨꯟꯁꯤꯕꯁꯨ ꯂꯥꯏꯖꯥꯅ ꯇꯥꯟꯅꯔꯛꯄꯗꯨ ꯁꯥꯏꯠ ꯒ꯭ꯂꯥꯁꯇꯨꯗ ꯌꯦꯡꯂꯒ ꯅꯣꯛꯈꯤ ꯅꯣꯛꯈꯤ ꯇꯧꯅ ꯑꯗꯨꯃꯛ ꯌꯦꯡꯉꯤ꯫ ꯒꯥꯔꯤꯗꯨꯃꯗꯤ ꯈꯥꯝꯃꯨ ꯍꯥꯏꯈꯤꯗ꯭ꯔꯤ꯫ ꯄꯨꯟꯁꯤꯕꯒꯤ ꯋꯥꯈꯜꯗꯗꯤ ꯉꯍꯥꯟꯒꯤ ꯊꯔꯣꯏ ꯌꯣꯟꯕꯗ ꯄꯩꯁꯥ ꯍꯟꯗꯣꯔꯛꯄꯗꯣ ꯑꯗꯨꯃꯥꯏꯅ ꯉꯁꯤꯁꯨ ꯍꯟꯗꯣꯔꯛꯀꯗꯕ ꯈꯜꯂꯨꯕꯅꯤ꯫ ꯂꯥꯏꯖꯥꯁꯨ ꯋꯥꯔ ꯃꯥꯜꯂꯦ, ꯆꯞ ꯂꯦꯞꯄꯤ꯫ ꯑꯗꯨꯒ ꯃꯥꯅ ꯍꯦꯛꯂꯛꯄ ꯍꯪꯒꯥꯝ ꯃꯄꯥꯜꯗꯣ ꯊꯥꯡꯒꯠꯂꯒ ꯃꯨꯟꯅ ꯍꯥꯏꯐꯦꯠ ꯌꯦꯡꯂꯒ ꯃꯃꯥꯏꯗꯨ ꯇꯞꯅ ꯂꯩꯊꯣꯛꯈꯤ꯫ ꯄꯨꯟꯁꯤꯕ ꯂꯥꯏꯖꯅ ꯃꯈꯨꯠꯇ ꯀꯩꯅꯣꯝꯃ ꯄꯥꯏꯕꯗꯨ ꯎꯕꯗ ꯈꯪꯍꯥꯏ ꯍꯥꯏꯔꯛꯏ꯫ "ꯑꯍꯦꯟꯕ, ꯒꯥꯔꯤ ꯈꯥꯝꯃꯨ, ꯒꯥꯔꯤ ꯈꯥꯝꯃꯨ ꯍꯥꯏꯕꯅꯦ, ꯑꯍꯦꯟꯕ!" ꯍꯦꯟꯕꯁꯨ ꯄꯥꯈꯠꯅ ꯒꯥꯔꯤꯗꯨ ꯈꯪꯈꯥꯝ ꯈꯥꯝꯃꯤ꯫ ꯄꯨꯟꯁꯤꯕ ꯊꯣꯡꯅꯥꯎꯗꯨꯗ ꯃꯀꯣꯛꯇꯨ ꯂꯩꯊꯣꯛꯂꯒ ꯂꯥꯏꯖꯕꯨ ꯀꯧꯔꯛꯏ꯫ "ꯑꯉꯥꯡ ꯃꯆꯥ!" ꯂꯥꯏꯖꯁꯨ ꯃꯃꯤ ꯁꯥꯃꯤ ꯇꯥꯔꯗꯨꯅ ꯃꯃꯥꯏꯗꯨ ꯂꯩꯊꯣꯔꯛꯏ꯫ ꯄꯨꯟꯁꯤꯕꯒꯤ ꯒꯥꯔꯤ ꯈꯥꯝꯕꯗꯨ ꯎꯕꯗ ꯂꯥꯏꯖ ꯀꯟꯅ ꯆꯦꯜꯂꯛꯏ꯫ ꯄꯨꯟꯁꯤꯕꯁꯨ ꯀꯨꯝꯊꯔꯛꯏ꯫ ꯂꯥꯏꯖꯁꯨ ꯄꯨꯟꯁꯤꯕꯒꯤ ꯃꯅꯥꯛꯇ ꯌꯧꯔꯗꯨꯅ ꯆꯞ ꯂꯦꯞꯄꯤ꯫ ꯁꯣꯔꯗꯨꯁꯨ ꯊꯕꯦꯠ ꯊꯕꯦꯠ ꯍꯣꯜꯂꯒ, "ꯅꯃꯤꯠꯇꯨ ꯇꯥꯗꯕ꯭ꯔꯣ? ꯅꯅꯥꯗꯨ ꯎꯗꯕ꯭ꯔꯕ? ꯑꯩꯅ ꯉꯁꯥꯏꯗꯒꯤ ꯈꯨꯠꯀ ꯍꯥꯏꯗꯅ ꯅꯣꯏꯒꯤ ꯒꯥꯔꯤꯁꯦ ꯀꯌꯥꯝ ꯋꯥꯅ ꯇꯥꯟꯅꯩ꯫ ꯑꯗꯨꯒ ꯁꯨꯝ ꯊꯧꯏꯅꯦ꯫" ꯄꯨꯟꯁꯤꯕ ꯅꯣꯛꯐꯦꯠ ꯇꯧꯔꯒ, "ꯑꯗꯣ ꯀꯩꯒꯤꯅꯣ ꯅꯪꯅ ꯇꯥꯟꯅꯔꯛꯏꯗꯨꯕꯣ?" ꯂꯥꯏꯖ ꯃꯈꯨꯠꯇꯨ ꯊꯥꯡꯒꯠꯂꯛꯏ꯫ ꯑꯗꯨꯒ ꯄꯥꯏꯔꯤꯕ ꯍꯪꯒꯥꯝ ꯃꯄꯥꯜꯗꯣ ꯇꯞꯅ ꯇꯤꯡꯊꯣꯔꯛꯑꯒ, "ꯁꯦ, ꯁꯤ ꯅꯥꯗ ꯆꯦꯜꯂꯨ꯫ ꯍꯥꯏꯔꯦꯟ ꯄꯟꯆꯝꯅꯤ ꯅꯨꯃꯤꯠꯇ ꯍꯪꯒꯥꯝ ꯃꯄꯥꯟ ꯆꯤꯟꯗ꯭ꯔꯗꯤ ꯍꯨꯏ ꯑꯣꯜꯂꯤ ꯍꯥꯏꯕꯅꯤꯅꯦ꯫ ꯅꯪ ꯀꯤꯖꯗ꯭ꯔꯣ? ꯑꯗꯨꯒꯤ ꯑꯩꯅ ꯑꯩꯈꯣꯏꯗꯒꯤ ꯍꯦꯛꯄꯤꯔꯨꯕꯅꯦ꯫ ꯑꯄꯪꯁꯤꯗꯤ ꯆꯥꯎꯅ ꯆꯥꯎꯔꯤꯕ ꯕꯨꯙꯨ ꯍꯥꯏꯁꯤꯅꯤ꯫" ꯄꯨꯟꯁꯤꯕ ꯂꯥꯏꯖꯗꯒꯤ ꯍꯪꯒꯥꯝ ꯃꯄꯥꯜꯗꯨ ꯇꯞꯅ ꯂꯧꯏ꯫ ꯋꯥꯗꯤ ꯑꯃꯠꯇ ꯍꯥꯏꯗꯦ꯫ ꯇꯟꯖꯥꯗꯨꯗ ꯔꯟꯕꯤꯔꯗꯣ ꯒꯥꯔꯤꯒꯤ ꯊꯣꯡꯗꯣ ꯁꯠ ꯍꯥꯡꯗꯣꯛꯂꯒ ꯈꯪꯍꯥꯏ ꯍꯥꯏꯔꯛꯏ꯫ "ꯅꯪꯒꯤ ꯃꯤꯡ ꯀꯔꯤ ꯀꯧꯕꯅꯣ? ꯑꯝꯇ ꯍꯥꯏꯔꯝꯃꯨꯅꯦ꯫" ꯂꯥꯏꯖ ꯃꯥꯒꯤ ꯀꯥꯔꯟꯗꯣ ꯑꯃꯨꯛ ꯍꯧꯔꯛꯏ꯫ ꯃꯈꯨꯠ ꯑꯣꯏꯗꯨꯅ ꯈꯨꯇꯨꯝ ꯇꯥꯁꯤꯜꯂꯒ ꯃꯥꯏꯀ꯭ꯔꯣꯐꯣꯟ ꯁꯥꯔꯒ ꯃꯆꯤꯟ ꯃꯌꯥꯗꯨꯗ ꯊꯝꯃꯤ꯫ ꯑꯗꯨꯒ, "ꯍꯦꯜꯂꯣ, ꯍꯦꯜꯂꯣ꯫" ꯂꯥꯏꯖ ꯑꯁꯤ ꯍꯥꯏꯔꯒ ꯃꯈꯨꯠ ꯌꯦꯠꯇꯨꯅ ꯃꯥꯏꯀ꯭ꯔꯣꯐꯣꯟ ꯁꯥꯔꯤꯕ ꯈꯨꯠꯇꯨꯗ ꯐꯠ ꯐꯠꯀ ꯊꯥꯏ꯫ ꯑꯍꯦꯟꯕꯁꯨ ꯀꯨꯝꯊꯔꯛꯏ꯫ ꯅꯨꯄꯥ ꯑꯍꯨꯝꯗꯣ ꯂꯥꯏꯖꯒꯤ ꯃꯇꯧꯗꯣ ꯃꯌꯥ ꯀꯥꯗꯨꯅ ꯌꯦꯡꯅꯔꯤ꯫ ꯂꯥꯏꯖꯁꯨ ꯃꯈꯥ ꯇꯥꯔꯛꯏ꯫ "ꯍꯦꯜꯂꯣ, ꯍꯦꯜꯂꯣ, ꯍꯦꯜꯂꯣ, ꯑꯩꯒꯤ ꯃꯤꯡ ꯍꯤꯟꯗꯤꯗ ꯍꯥꯏꯔꯒꯅ ꯄꯥꯅꯤ, ꯏꯪꯂꯤꯁꯇ ꯍꯥꯏꯔꯒꯅ ꯋꯥꯇꯔ, ꯃꯅꯤꯄꯨꯔꯗ ꯍꯥꯏꯔꯒꯅ ꯂꯥꯏꯖ ꯏꯁꯤꯡ, ꯄꯨꯂꯞ ꯄꯨꯟꯁꯤꯜꯂꯒꯅ ꯄꯥꯅꯤ ꯋꯥꯇꯔ ꯂꯥꯏꯖ ꯏꯁꯤꯡ꯫ ꯃꯌꯥꯝ ꯄꯨꯝꯅꯃꯛꯀꯤ ꯑꯋꯥꯕꯕꯨ ꯀꯣꯛꯍꯟꯕ ꯉꯝꯂꯕ ꯑꯗꯨꯒꯨꯝꯂꯕ, ꯂꯥꯏꯖ, ꯂꯥꯏꯖ ꯀꯧꯋꯦ꯫" ꯅꯨꯄꯥ ꯑꯅꯤꯗꯤ ꯈꯨꯕꯥꯛꯀ ꯈꯨꯔꯛꯏ, ꯑꯗꯨꯒ ꯐꯥꯛ ꯐꯥꯛꯀ ꯅꯣꯛꯏ꯫ ꯄꯨꯟꯁꯤꯕꯁꯨ ꯅꯣꯛꯇꯕ ꯉꯝꯗ꯭ꯔꯦ, ꯃꯥꯁꯨ ꯅꯣꯛꯊꯣꯔꯛꯏ꯫ ꯄꯨꯟꯁꯤꯕ ꯂꯥꯏꯖꯗ ꯑꯣꯟꯁꯤꯜꯂꯒ, "thank you." ꯑꯁꯤꯈꯛ ꯍꯥꯏꯔꯝꯂꯒ ꯄꯨꯟꯁꯤꯕ ꯒꯥꯔꯤꯗ ꯀꯥꯈꯤ꯫ ꯄꯨꯟꯁꯤꯕꯅ ꯀꯥꯈꯤꯕꯗꯨꯗ ꯅꯣꯛꯇꯨꯅ ꯂꯩꯍꯧꯔꯤꯕ ꯑꯅꯤꯗꯨꯗ ꯌꯦꯡꯂꯒ, "ꯑꯣꯏ, ꯅꯣꯏꯁꯨ ꯀꯥꯔꯣ, ꯑꯩꯁꯨ ꯍꯟꯈ꯭ꯔꯒꯦ, ꯂꯥꯏꯔꯤꯛ ꯄꯥꯔꯨꯈꯤꯒꯦ꯫ ꯉꯁꯤꯒꯤꯗꯤ ꯀꯥꯏꯅꯔꯁꯤ, ꯆꯠꯂꯦꯀꯣ꯫" ꯑꯁꯤ ꯍꯥꯏꯔꯝꯂꯒ ꯂꯥꯏꯖꯗꯨ ꯀꯟꯅ ꯆꯦꯟꯈ꯭ꯔꯦ꯫ ꯂꯥꯏꯖꯒꯤ ꯃꯇꯧꯕꯨ ꯃꯃꯥꯡ ꯃꯤꯡꯁꯦꯜꯗꯒꯤ ꯌꯦꯡꯂꯤꯕ ꯄꯨꯟꯁꯤꯕ ꯁꯣꯟꯊꯥꯡꯅꯅ ꯃꯆꯤꯟꯗ ꯁꯣꯜꯂꯛꯏ, "ꯇꯨꯅꯤꯅꯦ ꯅꯪꯕꯣ, ꯇꯞꯅ ꯆꯠꯂꯨꯅꯦ, ꯑꯉꯥꯡ꯫ ꯑꯉꯥꯡ ꯃꯆꯥ ꯃꯥꯏꯊꯛꯄꯤ, ꯇꯣꯔꯣ ꯁꯝꯐꯥꯕꯤꯁꯤꯗꯤ꯫" ꯑꯅꯤꯗꯨꯁꯨ ꯒꯥꯔꯤꯗ ꯀꯥꯈꯠꯂꯛꯏ꯫ ꯑꯍꯦꯟꯕꯅ ꯒꯥꯔꯤꯗꯨ ꯊꯧꯕ ꯍꯧꯔꯦ꯫ ꯑꯍꯨꯝꯗꯨ ꯉꯥꯏꯍꯥꯛꯇꯪꯗꯤ ꯇꯨꯃꯤꯟ ꯇꯨꯃꯤꯟꯅ ꯂꯩꯅꯔꯤ꯫ ꯉꯥꯏꯍꯥꯛꯇꯪ ꯂꯩꯔꯕ ꯃꯇꯨꯡ ꯑꯍꯦꯟꯕ ꯄꯨꯟꯁꯤꯕꯗ ꯌꯦꯡꯂꯒ, "ꯗꯥꯆꯧꯕ, ꯍꯪꯒꯥꯝ ꯃꯄꯥꯜ ꯆꯤꯜꯂꯕꯣ?" ꯄꯨꯟꯁꯤꯕ ꯅꯣꯛꯄꯇꯃꯛ ꯅꯣꯛꯏ, ꯄꯥꯎꯈꯨꯝ ꯑꯣꯏꯅꯗꯤ ꯄꯤꯔꯛꯇꯦ꯫ ꯔꯟꯕꯤꯔꯅ ꯑꯃꯨꯛ, "ꯅꯣꯛꯁꯤꯟꯅꯕꯅ ꯀꯥꯟꯅꯔꯣꯏꯍꯦ, ꯍꯪꯒꯥꯝ ꯃꯄꯥꯜꯗꯨ ꯄꯤꯔꯛꯑꯣ, ꯆꯤꯟꯒꯦ, ꯍꯨꯏ ꯑꯣꯟꯗꯅꯕ꯫" ꯑꯍꯦꯟꯕꯁꯨ ꯍꯦꯛꯇ ꯌꯥꯎꯁꯤꯜꯂꯛꯏ꯫ "ꯍꯣꯏꯅꯦ, ꯄꯨꯊꯣꯔꯛꯎꯅꯦ, ꯄꯨꯊꯣꯔꯛꯑꯣ, ꯈꯔ ꯈꯔ ꯌꯦꯜꯂꯛꯎꯅꯦ, ꯅꯠꯇ꯭ꯔꯅꯦ ꯗꯥ ꯔꯟꯕꯤꯔ?" ꯔꯟꯕꯤꯔꯁꯨ ꯍꯣꯏ ꯍꯥꯏꯕꯒꯨꯝ ꯃꯀꯣꯛꯇꯨ ꯅꯣꯝꯃꯤ꯫ ꯄꯨꯟꯁꯤꯕ ꯄꯥꯏꯔꯝꯕ ꯍꯪꯒꯥꯝ ꯃꯄꯥꯜꯗꯨ ꯑꯅꯤꯗꯨꯗ ꯄꯤꯕꯗꯤ ꯂꯥꯏꯔꯗꯅ ꯐꯨꯔꯤꯠꯀꯤ ꯄꯣꯀꯦꯠꯇ ꯍꯥꯞꯆꯤꯟꯈ꯭ꯔꯦ꯫ "ꯚꯥꯏ, ꯅꯪ ꯌꯥꯗ꯭ꯔꯦꯍꯦ, ꯌꯦꯅꯤꯡꯊꯥꯅ ꯑꯦꯇꯦꯛ ꯇꯧꯔꯛꯄ ꯃꯥꯜꯂꯤꯀꯣ?" "ꯇꯥꯅꯤꯡꯗꯦꯀꯣ, ꯑꯁꯤꯒꯨꯝꯕ ꯑꯉꯥꯡ ꯄꯦꯠ ꯄꯦꯠ ꯂꯥꯎꯕꯁꯤꯗ ꯉꯥꯎꯕꯤꯒꯗꯕ ꯄꯨꯟꯁꯤꯕ ꯅꯠꯇꯦ꯫" ꯔꯟꯕꯤꯔꯅ ꯄꯨꯟꯁꯤꯕꯕꯨ ꯌꯦꯡꯊꯣꯛꯂꯒꯦ ꯃꯇꯥꯒꯨꯝ, "ꯑꯣꯀꯦ, ꯐꯔꯦ ꯑꯗꯨꯗꯤ꯫ ꯑꯩꯗꯤ ꯅꯪꯒꯤ ꯅꯇꯧꯗꯨꯗ ꯅꯪꯅ ꯈꯟꯖꯔꯝꯒꯗ꯭ꯔꯥ ꯈꯜꯂꯨꯕꯅꯦ꯫ ꯑꯗꯨꯕꯨ ꯅꯪꯅ ꯀꯩꯁꯨ ꯈꯟꯗ꯭ꯔꯕꯅꯤꯅ ꯀꯥꯟꯅꯗꯦ꯫ ꯑꯉꯥꯡꯁꯦ ꯐꯖꯅ ꯁꯦꯝꯕꯤꯔꯒꯦ꯫ ꯐꯅꯕꯨ ꯅꯨꯡꯁꯤꯔꯤꯌꯦ꯫ ꯉꯥꯎꯔꯦ꯫ ꯑꯩꯗꯤꯅꯦ, ꯄꯨꯡꯉꯥꯎ ꯍꯦꯛ ꯉꯥꯎꯔꯦ ꯂꯥꯏꯖꯒꯤ ꯋꯥ꯫" ꯄꯨꯟꯁꯤꯕꯗꯣ ꯈꯪꯂꯥꯎ ꯂꯥꯎꯔꯛꯑꯦ꯫ "ꯚꯥꯏ, ꯅꯪ ꯌꯥꯝ ꯇꯥꯅꯤꯡꯗ꯭ꯔꯦꯀꯣ꯫ ꯃꯤ ꯑꯉꯥꯡ ꯄꯤꯛꯇ꯭ꯔꯨꯁꯤꯗꯕꯨ ꯇꯟꯕꯨ ꯇꯟꯗ꯭ꯔꯥ ꯈꯪꯗꯦꯅꯦ꯫" "ꯇꯟꯗꯦ, ꯑꯩꯈꯣꯏꯗꯤ ꯇꯟꯗꯤꯌꯦ, ꯉꯥꯎꯔꯗꯤ ꯉꯥꯎꯔꯦ꯫" ꯑꯍꯦꯟꯕꯁꯨ ꯀꯥꯔꯟ ꯇꯥꯁꯤꯜꯂꯛꯏ꯫ "ꯑꯁ, ꯗꯥ ꯔꯟꯕꯤꯔ, ꯑꯩꯁꯨ ꯑꯁꯤꯒꯤ ꯑꯉꯥꯡꯁꯦ ꯉꯥꯎꯔꯒ ꯂꯩꯔꯝꯃꯤꯅꯦ꯫ ꯑꯩꯈꯣꯏꯅꯤ ꯄꯨꯂꯞ ꯍꯦꯛꯇ ꯍꯪꯖꯟꯁꯦ, ꯀꯅꯥꯗ ꯌꯥꯔꯛꯄꯅꯣꯗꯣ ꯌꯦꯡꯁꯤꯔꯥ?" ꯑꯅꯤꯗꯣ ꯃꯤꯈꯠ ꯅꯥꯈꯠ ꯇꯧꯅꯔꯤ꯫ ꯄꯨꯟꯁꯤꯕꯗꯤ ꯎꯕꯤꯕ ꯅꯠꯇꯦ꯫ ꯄꯨꯟꯁꯤꯕ ꯁꯥꯎꯔꯞꯅ, "ꯑꯍꯦꯟꯕ, ꯅꯪ ꯒꯥꯔꯤꯗꯒꯤ ꯏꯟꯊꯔꯝꯃꯨꯔꯥ? ꯋꯥꯊꯤ ꯉꯥꯡꯅꯨ, ꯇꯨꯃꯤꯟꯅ ꯊꯧꯀꯣ꯫" ꯑꯍꯦꯟꯕꯗꯣ ꯇꯨꯃꯤꯟꯅ ꯂꯩꯈ꯭ꯔꯦ꯫ ꯑꯁꯨꯝꯅ ꯔꯟꯕꯤꯔꯁꯨ ꯃꯌꯨꯝꯗ ꯊꯤꯜꯂꯝꯂꯒ ꯃꯣꯏꯁꯨ ꯌꯨꯝ ꯌꯧꯔꯛꯑꯦ꯫ ꯁꯨꯃꯥꯡꯗ ꯒꯥꯔꯤꯗꯨ ꯈꯥꯝꯃꯦ꯫ ꯄꯨꯟꯁꯤꯕꯗꯤ ꯀꯨꯝꯊꯔꯒ ꯌꯥꯝ ꯊꯨꯅ ꯏꯃꯨꯡꯗ ꯆꯪꯈꯤ꯫ ꯑꯍꯦꯟꯕ ꯑꯦꯟꯁꯥꯡꯗꯨ ꯃꯊꯟꯇ ꯄꯨꯁꯤꯟꯕ ꯉꯝꯗꯗꯨꯅ ꯂꯦꯝꯕꯤꯕꯨ ꯀꯧ ꯀꯧꯗꯨꯅ ꯆꯦꯡꯂꯛꯏ꯫ ꯂꯦꯝꯕꯤꯁꯨ ꯏꯃꯨꯡꯗꯒꯤ ꯊꯣꯔꯛꯏ꯫ "ꯀꯩꯗꯧꯔꯒꯦꯅꯦ ꯍꯦꯟꯕ, ꯅꯪꯅ ꯄꯨꯀꯧꯗ ꯀꯧꯔꯤꯁꯤꯕꯣ?" "ꯃꯥꯆꯧ, ꯑꯦꯟꯁꯥꯡ ꯃꯌꯥꯝ ꯂꯩꯔꯛꯑꯦ꯫ ꯏꯊꯟꯇ ꯄꯨꯁꯤꯜꯂꯛꯄ ꯉꯝꯗ꯭ꯔꯦ꯫ ꯃꯥꯆꯧꯒ ꯑꯃꯨꯛꯇ ꯄꯨꯁꯤꯟꯃꯤꯟꯅꯁꯦ꯫" ꯂꯦꯝꯕꯤ ꯉꯛꯅ, "ꯑꯍꯥ, ꯀꯅꯥꯅ ꯂꯩꯔꯛꯏꯅꯣꯅꯦ?" ꯑꯍꯦꯟꯕ ꯅꯣꯛꯐꯦꯠ ꯇꯧꯔꯒ, "ꯗꯥ ꯑꯆꯧꯕꯅ꯫" "ꯀꯅꯥꯗꯒꯤ? ꯀꯗꯥꯏꯗꯒꯤ? ꯀꯝꯗꯧꯅ ꯂꯩꯔꯛꯏꯕ ꯃꯥꯗꯤ?" "ꯃꯥꯆꯧ, ꯉꯍꯥꯟꯒꯤ ꯊꯔꯣꯏꯗꯨ ꯍꯥꯎꯇ꯭ꯔꯣꯅꯦ?" "ꯍꯥꯎꯏꯅꯦ, ꯍꯥꯎꯏꯅꯦ꯫" "ꯑꯗꯨ ꯌꯣꯟꯕ ꯅꯨꯄꯤꯗꯨꯗꯒꯤ ꯂꯩꯔꯛꯏꯕ꯫ ꯊꯔꯣꯏ ꯌꯣꯟꯕꯤꯗꯨꯁꯨ ꯃꯁꯛ ꯈꯨꯐꯖ ꯑꯃ꯫" "ꯉꯥꯏꯈꯣ, ꯉꯥꯏꯈꯣ, ꯅꯪ ꯗꯥꯆꯧꯁꯤꯕꯨ ꯋꯥꯈꯜ ꯃꯆꯥ ꯃꯆꯥ ꯈꯜꯂꯤꯕꯒ ꯍꯥꯏꯗꯨꯔꯅꯦ ꯃꯥꯒꯤꯁꯤꯕꯣ?" "ꯑꯣꯏꯔꯝꯕ ꯌꯥꯏ, ꯃꯥꯆꯧ꯫" ꯂꯦꯝꯕꯤ ꯈꯪꯂꯥꯎ ꯂꯥꯎꯔꯛꯏ꯫ "ꯑꯣꯏꯔꯣꯏ, ꯑꯣꯏꯔꯣꯏ, ꯑꯣꯏꯔꯣꯏꯀꯣ꯫ ꯑꯩꯅꯦ ꯊꯔꯣꯏ ꯌꯣꯟꯕꯤ ꯏꯃꯧꯒ ꯄꯥꯝꯖꯗꯦꯀꯣ꯫ ꯉꯜꯂꯤꯉꯩꯗ ꯋꯥꯈꯜꯗꯨ ꯅꯪꯅꯅꯦ ꯕ꯭ꯔꯦꯛ ꯑꯝꯇ ꯐꯥꯕꯤꯌꯨ꯫" "ꯃꯥꯆꯧ, ꯃꯁꯛ ꯌꯥꯝ ꯐꯖꯩ ꯍꯥꯏꯕꯅꯦ꯫" "ꯐꯖꯔꯁꯨ ꯊꯔꯣꯏ ꯌꯣꯟꯕꯤꯗꯨꯗꯤ ꯄꯥꯝꯗꯦꯅꯦ꯫ ꯀꯥꯟꯅꯗꯦ ꯍꯦꯟꯕ, ꯑꯦꯟꯁꯥꯡꯁꯤ ꯄꯨꯁꯤꯜꯂꯨꯁꯤ ꯂꯥꯎ꯫" ꯑꯍꯦꯟꯕꯁꯨ ꯂꯦꯝꯕꯤ ꯀꯤꯕꯅ ꯃꯈꯥ ꯇꯥꯔꯨꯗ꯭ꯔꯦ꯫ ꯅꯨꯃꯤꯗꯥꯡꯒꯤ ꯃꯇꯝꯅꯤ꯫ ꯄꯨꯟꯁꯤꯕ ꯇꯨꯝꯕ ꯆꯪꯂꯛꯄꯅꯤ꯫ ꯁꯣꯐꯥꯗ ꯐꯝꯂꯒ ꯃꯍꯧꯁꯥꯒꯨꯝ ꯁꯤꯒꯔꯦꯠ ꯕꯣꯛꯁꯇꯨ ꯄꯨꯊꯣꯔꯛꯑꯒ ꯃꯆꯩ ꯑꯃ ꯊꯛꯄ ꯍꯧꯏ꯫ ꯄꯨꯟꯁꯤꯕꯗꯨ ꯉꯍꯥꯟ ꯃꯈꯩꯗꯤ ꯕꯣꯛꯁ ꯑꯃꯃꯝ ꯊꯛꯄꯅꯤ꯫ ꯉꯁꯤꯗꯤ ꯃꯆꯩ ꯑꯃꯗꯨ ꯂꯣꯏꯁꯤꯜꯂꯛꯄꯗ ꯈꯪꯍꯧꯗꯅ ꯈꯪꯅꯣꯛ ꯅꯣꯛꯊꯣꯔꯛꯏ꯫ ꯄꯨꯟꯁꯤꯕ ꯆꯨꯔꯨꯞꯇꯨ ꯃꯈꯥ ꯇꯥꯅ ꯊꯛꯇ꯭ꯔꯦ꯫ ꯁꯣꯐꯥꯗꯒꯤ ꯍꯧꯒꯠꯂꯒ ꯐꯃꯨꯡꯗ ꯀꯥꯈꯠꯂꯛꯏ꯫ ꯃꯣꯟꯗꯨꯅ ꯀꯥꯡꯊꯣꯟꯗ ꯍꯥꯏꯐꯦꯠ ꯉꯥꯔꯒ ꯃꯀꯣꯛꯇꯨ ꯉꯥꯊꯔꯞ ꯇꯧꯔꯒ ꯐꯝꯃꯤ꯫ ꯅꯤꯡꯁꯤꯡꯂꯛꯏ ꯉꯁꯥꯏ ꯂꯥꯏꯖꯒꯤ ꯃꯇꯧꯗꯨꯕꯨ꯫ "ꯁꯝꯐꯥꯕꯤ, ꯑꯉꯥꯎꯕꯤ, ꯇꯣꯔꯣ, ꯑꯗꯨꯛ ꯃꯇꯥ ꯊꯤꯅ ꯉꯥꯎꯕꯕꯨ ꯍꯧꯅꯕ꯭ꯔꯅꯦ? ꯑꯗꯨꯛ ꯃꯊꯣꯡ ꯍꯨꯛꯇꯕ ꯅꯪꯒꯤ ꯁꯥꯖꯠꯇꯨꯕꯨ ꯀꯔꯤꯅꯣ?" ꯄꯨꯟꯁꯤꯕ ꯆꯤꯝꯕꯥꯜꯗꯨꯁꯨ ꯅꯣꯛꯐꯦꯠ ꯇꯧꯔꯛꯏ꯫ ꯑꯗꯨꯒ ꯂꯥꯏꯖꯅ ꯄꯤꯔꯛꯄ ꯍꯪꯒꯥꯝ ꯃꯄꯥꯜꯗꯨ ꯐꯨꯔꯤꯠ ꯈꯥꯎꯗꯒꯤ ꯂꯧꯊꯣꯔꯛꯑꯒ ꯄꯨꯟꯁꯤꯕ ꯍꯪꯒꯥꯝ ꯃꯄꯥꯜ ꯈꯨꯏꯔꯤ ꯈꯨꯏꯔꯤ ꯇꯧꯔꯕꯗꯨ ꯊꯥꯡꯒꯠꯂꯒ ꯅꯣꯛꯐꯦꯠ ꯇꯧꯔꯒ ꯃꯨꯟꯅ, ꯌꯥꯝ ꯃꯨꯟꯅ ꯌꯦꯡꯉꯤ꯫ ꯑꯗꯨꯒ ꯃꯆꯤꯟꯗ ꯇꯞꯅ, ꯌꯥꯝꯅ ꯇꯞꯅ, ꯁꯣꯟꯊꯥꯡꯅꯅ, ꯀꯅꯥꯁꯨ ꯇꯥꯍꯟꯅꯤꯡꯗꯦ ꯃꯇꯥꯒꯨꯝ ꯅꯥꯁꯣꯟ ꯄꯤꯛꯅ, "ꯂꯥꯏꯖ꯫" ꯊꯦꯡꯂꯕ ꯑꯍꯤꯡ ꯈꯨꯗꯤꯡ ꯋꯥꯍꯪ ꯀꯌꯥ ꯀꯌꯥ ꯊꯃꯣꯏꯗ ꯃꯊꯟꯅꯇ ꯍꯪꯖꯔꯒ ꯀꯅꯥꯃꯠꯇꯅ ꯃꯥꯒꯤ ꯄꯥꯎꯈꯨꯝ ꯄꯤꯕꯤꯔꯛꯇꯕꯒꯤ ꯋꯥꯔꯧꯖꯗꯨꯅ ꯅꯤꯁꯥꯒ ꯏꯔꯣꯏꯅꯅ ꯑꯍꯤꯡ ꯀꯌꯥ ꯂꯣꯏꯕ ꯉꯥꯏꯈꯤꯕ ꯉꯥꯛꯇꯅꯤ꯫ ꯑꯗꯨꯕꯨ ꯉꯁꯤꯗꯤ ꯄꯨꯟꯁꯤꯕ ꯂꯥꯏꯖꯒꯤ ꯃꯇꯧꯕꯨ ꯀꯨꯝꯍꯩ ꯑꯣꯏꯅ ꯌꯦꯡꯗꯨꯅ ꯑꯍꯤꯡ ꯈꯨꯗꯤꯡ ꯅꯤꯡꯁꯤꯡꯖꯗꯨꯅ ꯃꯥꯏꯊꯣꯡꯗ ꯃꯣꯃꯣꯟ ꯅꯣꯛꯇꯨꯅ ꯑꯍꯤꯡ ꯀꯧꯕꯤ ꯃꯥꯒꯤ ꯁꯤꯟꯊꯥꯕꯨ ꯃꯥꯏꯊꯤꯕ ꯄꯤꯕ ꯍꯧꯔꯛꯏ꯫ ꯑꯁꯨꯝꯅ ꯃꯇꯝ ꯈꯔ ꯍꯧꯈ꯭ꯔꯦ꯫ ꯂꯥꯏꯖꯁꯨ ꯃꯃꯥ ꯅꯥꯕ ꯐꯠꯇꯕꯒꯤ ꯑꯦꯟꯁꯥꯡ ꯅꯥꯄꯤꯁꯤꯡꯗꯨ ꯑꯗꯨꯝ ꯌꯣꯜꯂꯤ꯫ ꯄꯨꯟꯁꯤꯕꯁꯨ ꯃꯔꯛ ꯃꯔꯛꯇ ꯑꯗꯨꯝ ꯂꯩꯔꯤ꯫ ꯑꯦꯟꯁꯥꯡꯗꯨꯕꯨ ꯌꯥꯝꯅ ꯂꯩꯅꯤꯡꯂꯨꯕꯒꯤ ꯅꯠꯇꯦ, ꯂꯥꯏꯖꯒꯤ ꯃꯇꯧꯕꯨ ꯌꯦꯡꯅꯤꯡꯕꯒꯤꯅꯤ꯫ ꯂꯥꯏꯖꯒꯤ ꯑꯋꯥꯕꯕꯨ ꯌꯦꯡꯕ ꯅꯨꯡꯉꯥꯏꯇꯕꯒꯤꯅꯤ꯫ ꯑꯍꯦꯟꯕꯁꯨ ꯄꯨꯟꯁꯤꯕꯒꯤ ꯃꯑꯣꯡꯗꯨ ꯈꯪꯉꯤ, ꯑꯗꯨꯕꯨ ꯃꯃꯥꯒꯤ ꯋꯥꯗꯨ ꯄꯨꯟꯁꯤꯕꯗꯗꯤ ꯍꯥꯏꯗꯣꯛꯇꯦ꯫ ꯀꯔꯤꯒꯤ ꯍꯥꯏꯗꯣꯛꯇ꯭ꯔꯤꯕ? ꯄꯨꯟꯁꯤꯕꯕꯨ ꯅꯨꯡꯁꯤꯕꯒꯤꯗꯃꯛ ꯄꯨꯟꯁꯤꯕꯒꯤ ꯃꯤꯅꯣꯛꯇꯨ ꯃꯥꯡꯈꯤꯗ꯭ꯔꯥ ꯄꯥꯈꯠꯆꯕꯒꯤꯅꯤ꯫ ꯉꯁꯤꯗꯤ ꯂꯝꯇꯥ ꯊꯥꯡꯖ ꯅꯨꯃꯤꯠꯅꯤ꯫ ꯄꯨꯟꯁꯤꯕ ꯍꯣꯏꯁꯨ ꯃꯍꯧꯁꯥꯒꯨꯝ ꯄꯣꯠ ꯌꯣꯜꯂꯝꯒꯗ꯭ꯔꯥ ꯈꯟꯗꯨꯅ ꯋꯦꯇꯤꯡ ꯁꯦꯗ ꯃꯃꯥꯡꯗꯨꯗ ꯒꯥꯔꯤꯗꯨꯕꯨ ꯈꯥꯝꯖꯕꯅꯤ꯫ ꯑꯗꯨꯕꯨ ꯉꯁꯤꯗꯤ ꯂꯥꯏꯖꯗꯨ ꯄꯣꯠ ꯌꯣꯜꯂꯝꯗ꯭ꯔꯦ꯫ ꯄꯨꯟꯁꯤꯕ ꯕꯤꯠ ꯌꯥꯝ ꯇꯦꯛꯅ, "ꯑꯍꯦꯟꯕ, ꯆꯠꯁꯤ ꯂꯥꯛꯑꯣ꯫" ꯑꯁꯨꯝꯅ ꯒꯥꯔꯤ ꯊꯧꯗꯨꯅ ꯂꯥꯛꯏ꯫ ꯈꯪꯍꯧꯗꯦ, ꯑꯍꯦꯟꯕꯅ ꯒꯥꯔꯤꯗꯨ ꯕ꯭ꯔꯦꯛ ꯈꯪꯐꯥ ꯐꯥꯔꯛꯄ꯫ ꯄꯨꯟꯁꯤꯕ ꯉꯛꯅ ꯍꯦꯟꯕꯗ ꯌꯦꯡꯂꯒ, "ꯀꯩꯗꯧꯔꯦ ꯍꯦꯟꯕ?" ꯑꯍꯦꯟꯕꯁꯨ ꯋꯥꯗꯤ ꯉꯥꯡꯗ, ꯃꯥꯡꯗ ꯂꯥꯛꯏꯕ ꯃꯤꯗꯨ ꯌꯦꯡꯉꯨ ꯍꯥꯏꯕꯒꯤ ꯃꯇꯥꯒꯨꯝ ꯏꯪꯒꯤꯠ ꯇꯧꯔꯛꯏ꯫ ꯄꯨꯟꯁꯤꯕꯁꯨ ꯐꯠ ꯌꯦꯡꯉꯤ꯫ ꯂꯥꯏꯖꯒꯤ ꯂꯥꯏꯕꯛꯇꯨꯗ ꯍꯥꯃꯣꯛ ꯑꯣꯏꯔ ꯃꯥꯜꯂꯦ, ꯑꯃꯨꯕ ꯑꯃ ꯁꯥꯡꯅ ꯅꯝꯂꯤꯕꯗꯨ꯫ ꯍꯩꯃꯥꯡ ꯃꯅꯥ ꯑꯣꯏꯔ ꯃꯥꯜꯂꯦ, ꯅꯥꯞꯄꯗ ꯆꯤꯜꯂꯤꯗꯨꯅ꯫ ꯃꯈꯨꯠꯇꯨ ꯄꯦꯔꯨꯛ ꯈꯔꯁꯨ ꯄꯥꯏꯔꯤ꯫ ꯑꯉꯥꯡ ꯃꯆꯥꯗꯧꯅ ꯊꯦꯛꯀꯤ ꯆꯣꯡ ꯆꯣꯡꯗꯨꯅ ꯑꯉꯥꯡ ꯅꯨꯄꯥ ꯃꯆꯥ ꯑꯃꯒ ꯅꯣꯛ ꯅꯣꯛꯇꯨꯅ ꯂꯥꯛꯏ꯫ ꯄꯨꯟꯁꯤꯕ ꯉꯁꯤꯗꯤ ꯀꯔꯤ ꯈꯟꯕꯅꯣ ꯈꯪꯗꯦ, ꯒꯥꯔꯤꯒꯤ ꯊꯣꯡꯗꯨ ꯐꯠ ꯍꯥꯡꯗꯣꯛꯂꯒ ꯌꯥꯝ ꯊꯨꯅ ꯀꯨꯝꯊꯈꯤ꯫ "ꯑꯉꯥꯡ!" ꯂꯥꯏꯖ ꯃꯃꯤꯠꯇꯨ ꯐꯠ ꯌꯦꯡꯈꯠꯂꯛꯏ꯫ ꯄꯨꯟꯁꯤꯕꯁꯨ ꯂꯥꯎ ꯍꯥꯏꯕꯒꯨꯝ ꯃꯈꯨꯠꯇꯨ ꯈꯠꯂꯤ꯫ ꯅꯥꯎꯇꯣꯟꯅ, "ꯆꯦ ꯂꯥꯏꯖ, ꯀꯅꯥꯅꯣ ꯁꯤꯕꯣ?" ꯂꯥꯏꯖꯅ, "ꯑꯁ, ꯃꯤ ꯍꯦꯔꯣꯅꯦ꯫ ꯑꯩ ꯂꯥꯎꯅ ꯀꯧꯔꯛꯏꯁꯦ꯫ ꯆꯠꯁꯤ ꯂꯥꯛꯑꯣ, ꯅꯥꯎꯇꯣꯟ꯫" ꯑꯅꯤꯗꯨ ꯀꯟꯅ ꯆꯦꯜꯂꯛꯏ, ꯑꯗꯨꯒ ꯄꯨꯟꯁꯤꯕꯒꯤ ꯃꯅꯥꯛꯇ ꯆꯞ ꯂꯦꯞꯄꯤ꯫ ꯂꯥꯏꯖ ꯁꯣꯔꯗꯨꯁꯨ ꯊꯕꯦꯠ ꯊꯕꯦꯠ ꯍꯣꯟꯕ ꯃꯈꯩ ꯃꯆꯤꯟꯗꯨ ꯈꯞꯊꯔꯛꯏ꯫ "ꯅꯣꯏꯕꯨ ꯀꯤꯗ꯭ꯔꯣ? ꯂꯝꯇꯥ ꯊꯥꯡꯖ ꯅꯨꯃꯤꯠꯁꯤꯗ ꯀꯣꯏꯆꯠ ꯆꯠꯂꯤꯗꯨꯕꯣ? ꯑꯍꯦꯟꯖꯨ ꯅꯍꯥꯒꯁꯦ ꯑꯝꯇ ꯀꯤꯗ꯭ꯔꯕ?" ꯑꯁꯤ ꯍꯥꯏꯔꯒ ꯂꯥꯏꯖ ꯄꯨꯟꯁꯤꯕꯗ ꯑꯃꯨꯛ ꯌꯦꯡꯂꯒ ꯃꯈꯥ ꯇꯥꯔꯛꯏ꯫ "ꯅꯃꯥꯅ ꯍꯥꯃꯣꯛ ꯌꯥꯏꯉꯪꯒ ꯑꯝꯇ ꯇꯩꯕꯤꯔꯛꯇ꯭ꯔꯕꯣ? ꯑꯁ, ꯇꯩꯕꯤꯔꯛꯇ꯭ꯔ ꯃꯥꯜꯂꯦꯅꯦ꯫" ꯄꯨꯟꯁꯤꯕ ꯂꯥꯏꯖꯒꯤ ꯄꯥꯎꯈꯨꯝ ꯄꯤꯗꯦ꯫ ꯅꯣꯛꯐꯦꯠ ꯅꯣꯛꯐꯦꯠ ꯂꯥꯏꯖꯅ ꯉꯥꯡꯕꯗꯨ ꯇꯥꯖꯔꯤ꯫ ꯂꯥꯏꯖꯁꯨ ꯃꯈꯨꯠ ꯅꯥꯝꯃꯗꯨꯅ ꯃꯀꯣꯛꯇꯒ ꯄꯥꯏꯔꯒ ꯌꯥꯝ ꯃꯊꯥ ꯁꯥꯕꯒꯤ ꯃꯑꯣꯡꯗ ꯃꯈꯥ ꯇꯥꯔꯛꯏ꯫ "ꯀꯔꯝꯕ ꯇꯟꯖꯥ ꯃꯦꯟꯖꯥ ꯈꯪꯗꯕꯤ ꯃꯃꯥꯅꯣꯕ? ꯅꯣꯏ ꯅꯃꯥꯗꯣ ꯌꯥꯝ ꯄꯪꯉꯦ꯫ ꯂꯥꯏ ꯃꯌꯥꯝ ꯆꯠꯄ ꯅꯨꯃꯤꯠꯁꯤꯗꯕꯨ ꯈꯤꯠꯇ ꯐꯥꯎꯕ ꯇꯦꯛ ꯀꯦꯌꯔ ꯂꯧꯕꯤꯗꯕ ꯃꯃꯥꯁꯤꯕꯣ꯫ ꯁꯦ, ꯁꯦ, ꯑꯩꯉꯣꯟꯗꯒꯤ ꯍꯥꯃꯣꯛ ꯅꯝꯕꯤꯒꯦ꯫" ꯑꯁꯤ ꯍꯥꯏꯔꯒ ꯂꯥꯏꯖ ꯃꯈꯨꯠꯇꯨꯅ ꯃꯥꯒꯤ ꯂꯥꯏꯕꯛꯇ ꯍꯥꯃꯣꯛ ꯅꯝꯂꯤꯕ ꯃꯄꯥꯗꯨꯗ ꯍꯥꯏꯐꯦꯠ ꯅꯥꯜꯂꯒ ꯄꯨꯟꯁꯤꯕꯒꯤ ꯃꯅꯥꯛꯇ ꯆꯪꯁꯤꯜꯂꯛꯏ꯫ ꯂꯥꯏꯖꯗꯣ ꯈꯨꯅꯤꯡ ꯀꯥꯡꯈꯠꯂꯛꯂꯒ ꯄꯨꯟꯁꯤꯕꯒꯤ ꯂꯥꯏꯕꯛꯇ ꯍꯥꯃꯣꯛ ꯅꯝꯅꯕ ꯇꯧꯕꯅꯤ, ꯑꯗꯨꯕꯨ ꯂꯥꯝꯕ ꯐꯪꯗ꯭ꯔꯦ꯫ ꯄꯨꯟꯁꯤꯕꯁꯨ ꯅꯣꯟꯊꯔꯛꯇꯕꯗꯨꯗ ꯂꯥꯏꯖꯗꯨ ꯈꯪꯂꯥꯎ ꯂꯥꯎꯔꯛꯏ꯫ "ꯍꯣꯛꯇꯕ, ꯅꯃꯤꯠꯇꯨ ꯊꯨꯒꯥꯏꯅꯤ꯫ ꯀꯗꯥꯏꯗꯅꯣ ꯌꯦꯡꯂꯤꯗꯣ? ꯅꯣꯟꯊꯔꯛꯎꯅꯦ ꯅꯪꯕꯣ!" ꯄꯨꯟꯁꯤꯕ ꯒ꯭ꯌꯥꯟ ꯈꯪꯇꯥ ꯇꯥꯏ꯫ ꯄꯨꯟꯁꯤꯕ ꯂꯥꯏꯖꯒꯤ ꯃꯑꯣꯡ ꯌꯦꯡꯅꯤꯡꯕꯒꯤ ꯃꯀꯣꯛꯇꯣ ꯈꯤꯇꯪꯈꯛ ꯅꯣꯟꯗꯩ꯫ ꯂꯥꯏꯖꯁꯨ ꯍꯜꯂꯥ ꯌꯥꯕ ꯅꯨꯄꯤ ꯅꯠꯇꯦ꯫ ꯈꯪꯆꯣꯡ ꯆꯣꯡꯈꯠꯂꯛꯂꯒ ꯄꯨꯟꯁꯤꯕꯒꯤ ꯂꯥꯏꯕꯛꯇ ꯀꯤꯠ ꯅꯝꯃꯤ꯫ ꯑꯗꯨꯒ ꯈꯨꯠꯇꯒꯤ ꯄꯦꯔꯨꯛ ꯄꯥꯝꯕꯤ ꯑꯃ ꯄꯤꯔꯛꯏ꯫ ꯄꯨꯟꯁꯤꯕꯁꯨ ꯂꯧꯔꯒ, "ꯀꯩꯒꯤꯅꯣ ꯁꯤꯅ?" "ꯑꯁ, ꯑꯗꯨꯗꯤ ꯈꯪꯗꯦꯗ꯫ ꯑꯩꯈꯣꯏ ꯃꯥꯅ ꯑꯈꯥꯕ ꯆꯥꯗꯕ ꯐꯠꯇꯦ ꯍꯥꯏꯕꯒꯤ ꯁꯨꯝ ꯍꯦꯛꯎꯕꯅꯤ꯫" "ꯑꯣ, thank you, ꯑꯉꯥꯡ ꯃꯆꯥ꯫" ꯂꯥꯏꯖ ꯍꯥꯏꯐꯦꯠꯇꯤ ꯇꯥꯔꯒ ꯐꯖꯅ ꯇꯥꯍꯧꯗꯕꯒꯤ ꯄꯨꯟꯁꯤꯕꯗ ꯌꯦꯡꯈꯠꯂꯛꯂꯒ ꯑꯃꯨꯛ ꯃꯈꯥ ꯇꯥꯔꯛꯏ꯫ "ꯀꯩꯅꯣ ꯅꯪ ꯍꯧꯖꯤꯛ ꯍꯥꯏꯈ꯭ꯔꯤꯗꯨꯕꯣ?" "Thank you, ꯑꯉꯥꯡ ꯃꯆꯥ ꯍꯥꯏꯕ꯫" ꯂꯥꯏꯖ ꯃꯣꯃꯣꯟ ꯅꯣꯛꯂꯛꯏ꯫ ꯃꯀꯣꯛꯇꯣ ꯍꯥꯏꯐꯦꯠ ꯅꯣꯟꯊꯔꯒ, "welcome, welcome, ꯏꯕꯨꯡꯉꯣ ꯃꯆꯥ꯫" ꯑꯍꯦꯟꯕꯗꯣ ꯃꯆꯤꯟ ꯈꯨꯝꯂꯒ ꯅꯣꯛꯄꯗꯨ ꯈꯥꯡꯕ ꯉꯝꯂꯛꯇ꯭ꯔꯕ ꯃꯥꯜꯂꯦ꯫ "ꯏꯕꯨꯡꯉꯣ ꯃꯆꯥ, ꯆꯠꯄꯤꯔꯣ ꯁꯤꯗꯣ꯫" ꯄꯨꯟꯁꯤꯕ ꯑꯍꯦꯟꯕꯅ ꯍꯥꯏꯔꯤꯗꯨ ꯇꯥꯗꯦ꯫ ꯑꯉꯥꯡ ꯅꯨꯄꯥꯗꯨꯗ ꯑꯣꯟꯁꯤꯜꯂꯒ, "ꯅꯪꯗꯤ ꯀꯔꯤ ꯃꯤꯡ ꯀꯧꯕ?" "ꯅꯥꯎꯇꯣꯟ ꯀꯧꯏ꯫" "ꯅꯣꯏ ꯆꯦ ꯂꯥꯏꯖꯒꯤ ꯐ꯭ꯔꯦꯟꯂꯣ ꯅꯪꯁꯦ?" "ꯃꯥꯅꯦ, ꯑꯩꯈꯣꯏꯅꯤꯗꯤ ꯊꯔꯣꯏ ꯈꯨꯟꯕꯁꯨ ꯆꯠꯃꯤꯟꯅꯩꯗꯣ, ꯇꯨꯔꯦꯟꯗꯁꯨ ꯏꯔꯣꯏꯃꯤꯟꯅꯩ꯫ ꯑꯩꯈꯣꯏꯅꯤꯗꯤꯅꯦ ꯁꯨꯝ ꯄꯨꯜꯂꯤꯗ, ꯑꯗꯨꯅꯕꯨ ꯕꯦꯁ ꯐ꯭ꯔꯦꯟꯅꯦ ꯍꯥꯏꯔꯤꯅꯦ꯫" ꯄꯨꯟꯁꯤꯕ ꯅꯣꯛꯐꯦꯠ ꯇꯧꯔꯝꯂꯒ ꯒꯥꯔꯤꯗꯨꯗ ꯀꯥꯈꯠꯈ꯭ꯔꯦ꯫ ꯑꯍꯦꯟꯕꯁꯨ ꯒꯥꯔꯤꯗꯣ ꯁ꯭ꯇꯥꯔꯠ ꯇꯧꯈ꯭ꯔꯦ꯫ ꯄꯨꯟꯁꯤꯕ ꯃꯉꯛꯇꯨ ꯂꯩꯊꯣꯛꯑꯒ ꯃꯈꯨꯠꯀꯗꯨ ꯍꯥꯏꯔꯗꯨꯅ ꯂꯥꯎꯔꯝꯃꯤ꯫ "ꯑꯉꯥꯡ, ꯕꯥꯏ ꯕꯥꯏ꯫" ꯂꯥꯏꯖꯁꯨ ꯅꯣꯛꯃꯤ ꯅꯣꯛꯃꯤ ꯃꯈꯨꯠꯇꯨ ꯍꯥꯏꯗꯨꯅ ꯂꯩꯍꯧꯏ꯫ ꯂꯥꯏꯖꯗꯨ ꯉꯍꯥꯟꯈꯩꯗꯤ ꯈꯟꯖꯤꯜꯂꯨꯗꯦ꯫ ꯑꯗꯨꯕꯨ ꯉꯁꯤꯗꯤ ꯄꯨꯟꯁꯤꯕꯅ ꯑꯉꯥꯡ ꯀꯥꯏꯅꯒ ꯀꯧꯔꯝꯕꯗꯨꯗ ꯃꯁꯥꯗ ꯀꯩꯅꯣꯝꯃꯗꯤ ꯐꯥꯎꯖꯩ꯫ ꯂꯥꯏꯖꯅ ꯆꯠꯈ꯭ꯔꯤꯕ ꯒꯥꯔꯤꯗꯨꯗ ꯌꯦꯡꯂꯒ ꯅꯣꯛꯃꯤ ꯅꯣꯛꯃꯤ ꯇꯧꯕꯗꯨ ꯎꯕꯗ ꯅꯥꯎꯇꯣꯟꯅ ꯂꯛꯅꯔꯛꯏ꯫ "ꯆꯦ ꯂꯥꯏꯖ, ꯅꯣꯏ ꯍꯦꯔꯣꯔꯣ ꯍꯧꯖꯤꯛꯀꯤꯗꯨꯕꯣ?" "ꯅꯠꯇꯦꯍꯦ, ꯃꯤ ꯃꯍꯥꯖꯣꯟꯗꯨꯕꯣ꯫ ꯍꯦꯔꯣꯔꯥ ꯀꯥꯏꯅꯒ ꯅꯃꯥꯏ ꯊꯨꯒꯥꯏꯌꯨꯔꯥ ꯍꯥ?" ꯅꯥꯎꯇꯣꯟꯁꯨ ꯇꯨꯃꯤꯟꯅ ꯂꯩꯈ꯭ꯔꯦ꯫ ꯑꯁꯨꯝꯅ ꯂꯥꯏꯖꯁꯨ ꯃꯌꯨꯝꯗ ꯍꯜꯂꯛꯏ꯫ ꯅꯨꯃꯤꯗꯥꯡꯒꯤ ꯃꯇꯝꯅꯤ꯫ ꯂꯦꯝꯕꯤꯒ ꯄꯨꯟꯁꯤꯕꯒ ꯋꯥꯔꯤ ꯁꯥꯟꯅꯔꯤ꯫ "ꯁꯅꯥ, ꯅꯄꯨꯍꯣꯏꯒꯤ ꯆꯍꯤꯒꯤ ꯀꯨꯝꯑꯣꯟꯗꯣ ꯍꯟꯗꯛꯇꯤ ꯅꯕꯗꯤꯞꯇ ꯑꯣꯏꯅ ꯀꯠꯂꯨꯔꯒꯦ ꯈꯜꯂꯤ꯫" "ꯍꯣꯏ, ꯏꯃꯥꯅ ꯑꯄꯥꯝꯕꯗꯣ ꯁꯨꯝ ꯇꯧꯁꯤ, ꯑꯩꯒꯤꯗꯤ ꯏꯌꯥ ꯌꯥꯏꯌꯦ꯫" "ꯂꯥꯛꯂꯤꯕ ꯇꯥꯡ 6ꯁꯤꯗꯅꯤ, ꯉꯁꯤ 4ꯅꯤꯇ ꯉꯥꯏꯔꯤꯗꯅ꯫" "ꯀꯌꯥꯝ ꯀꯨꯏꯅ ꯂꯩꯔꯛꯇꯣꯏꯅꯣ, ꯏꯃꯥ?" "ꯅꯨꯃꯤꯠ 4ꯅꯤꯗꯤ ꯂꯩꯔꯛꯀꯅꯤ꯫" "ꯑꯗꯣ ꯆꯠꯄꯁꯦ ꯀꯃꯥꯏ ꯇꯧꯅꯤ? ꯑꯩꯁꯨ ꯊꯕꯛꯁꯦ ꯊꯥꯗꯣꯛꯄ ꯌꯥꯔꯣꯏ꯫ ꯗꯨꯀꯥꯟ ꯃꯈꯩꯁꯤꯁꯨ ꯅꯨꯃꯤꯠ 4ꯅꯤꯗꯤ ꯊꯥꯗꯣꯛꯄꯗꯤ ꯅꯨꯡꯉꯥꯏꯇꯦ꯫ ꯀꯅꯥꯒ ꯆꯠꯀꯦ ꯍꯥꯏꯅꯣ, ꯏꯃꯥ?" "ꯈꯪꯗꯦꯅꯦꯍꯦ, ꯅꯪ ꯌꯥꯗ꯭ꯔꯒꯅ ꯏꯃꯥꯗ ꯆꯠꯂꯁꯤꯔꯣ?" "ꯏꯃꯥ, ꯑꯍꯦꯟꯕꯒ ꯆꯠꯂꯒꯦꯔꯥ? ꯑꯗꯨꯅꯁꯨ ꯏꯃꯥꯗ ꯅꯨꯡꯉꯥꯏꯕ ꯍꯦꯜꯂꯅꯤ꯫ ꯏꯃꯥ ꯃꯊꯟꯇ ꯆꯠꯈꯤꯕꯁꯨ ꯑꯩꯅ ꯅꯨꯡꯉꯥꯏꯇꯕ꯫" "ꯑꯍꯣꯏ, ꯍꯣꯏ, ꯑꯗꯨꯅ ꯐꯔꯅꯤ꯫ ꯑꯍꯦꯟꯕꯒꯤ ꯃꯃꯥꯁꯨ ꯂꯝ ꯀꯣꯏꯕ ꯑꯣꯏꯅ ꯄꯨꯕꯤꯔꯒꯦ꯫ ꯑꯩꯈꯣꯏ ꯑꯍꯨꯝ ꯍꯦꯛꯇ ꯆꯠꯂꯒꯦ꯫" "ꯑꯍꯣꯏ, ꯏꯃꯥ, ꯑꯗꯨꯅꯁꯨ ꯍꯦꯟꯅ ꯅꯨꯡꯉꯥꯏꯔꯅꯤ꯫" ꯄꯨꯟꯁꯤꯕꯗꯣ ꯀꯨꯝꯑꯣꯟ ꯄꯜꯂꯛꯄꯗꯨꯗ ꯃꯄꯥꯗ ꯅꯤꯡꯁꯤꯡꯂꯛꯏ꯫ ꯄꯨꯟꯁꯤꯕ ꯌꯥꯝ ꯇꯞꯅ ꯂꯦꯝꯕꯤꯗ ꯌꯦꯡꯂꯒ, "ꯏꯃꯥ, ꯕꯕꯥꯒꯤꯗꯤ ꯀꯨꯝꯑꯣꯟ ꯁꯨꯡꯇꯧ ꯇꯧꯗ꯭ꯔꯤꯁꯦ ꯀꯔꯤꯒꯤꯅꯣ?" ꯄꯨꯟꯁꯤꯕꯒꯤ ꯋꯥꯍꯪꯗꯨꯒꯤ ꯄꯥꯎꯈꯨꯝ ꯄꯤꯕ ꯉꯝꯂꯣꯏꯗꯕꯅꯤꯅ ꯂꯦꯝꯕꯤ ꯋꯥ ꯊꯩꯗꯣꯔꯛꯏ꯫ "ꯁꯅꯥ, ꯄꯣꯊꯥꯔꯨꯔꯣ ꯆꯠꯂꯣ꯫ ꯏꯃꯥꯁꯨ ꯄꯣꯠ ꯆꯩ ꯑꯝꯇ ꯂꯣꯏꯁꯤꯜꯂꯨꯈꯤꯒꯦ꯫" ꯑꯁꯤ ꯍꯥꯏꯔꯝꯂꯒ ꯂꯦꯝꯕꯤ ꯍꯧꯒꯠꯂꯒ ꯆꯠꯈ꯭ꯔꯦ꯫ ꯄꯨꯟꯁꯤꯕꯗꯤ ꯃꯃꯥꯒꯤ ꯄꯥꯎꯈꯨꯝ ꯐꯪꯗ꯭ꯔꯕꯗ ꯃꯊꯟꯇ ꯋꯥꯍꯪ ꯀꯌꯥ ꯍꯪꯖꯔꯛꯏ꯫ "ꯏꯃꯥ, ꯅꯣꯡꯃꯇꯗꯤ ꯅꯆꯥꯒꯤ ꯋꯥꯍꯪꯒꯤ ꯄꯥꯎꯈꯨꯝ ꯄꯤꯕꯤꯌꯨꯕ꯫ ꯏꯃꯥꯒꯤ ꯂꯩꯊꯣꯛꯄꯅ ꯇꯧꯗꯨꯅ ꯅꯆꯥꯒꯤ ꯊꯃꯣꯏꯁꯤꯅ ꯋꯥꯍꯪ ꯀꯌꯥ ꯍꯪꯅꯤꯡꯕ ꯑꯁꯨꯝ ꯑꯁꯨꯝ ꯍꯦꯟꯒꯠꯂꯛꯏ꯫ ꯏꯃꯥ, ꯅꯆꯥꯕꯨ ꯑꯃꯨꯛꯇꯪꯗꯤ ꯃꯤꯀꯞ ꯊꯣꯛꯍꯟꯕꯤꯔꯣ ꯀꯩꯗꯧꯒꯦ? ꯏꯃꯥ, ꯅꯪꯅ ꯅꯆꯥ ꯑꯩꯒꯤ ꯃꯤꯠꯁꯦ ꯎꯅ ꯎꯅ ꯑꯗꯨꯃꯛ ꯇꯥꯡꯍꯜꯂꯦꯀꯣ ꯏꯃꯥ꯫" ꯃꯊꯪꯒꯤ ꯅꯨꯃꯤꯠꯅꯤ꯫ ꯂꯥꯏꯖꯁꯨ ꯉꯔꯥꯡꯗꯒꯤ ꯃꯣꯃꯣꯟ ꯃꯣꯃꯣꯟ ꯅꯣꯛꯆꯩ꯫ ꯃꯍꯧꯁꯥꯒ ꯃꯥꯟꯅꯗꯦ꯫ ꯕꯣꯔꯥ ꯁꯦꯒꯥꯏꯕꯅ ꯃꯥꯏꯀꯩ ꯃꯔꯤ ꯈꯥꯖꯤꯟꯕ ꯃꯊꯛ ꯀꯨꯞꯇꯕ ꯇꯣꯏꯂꯦꯠꯇꯨꯗ ꯆꯪꯂꯨꯕꯅꯤ꯫ ꯊꯣꯔꯛꯑꯒ ꯇꯣꯏꯂꯦꯠ ꯃꯃꯥꯡꯗꯨꯗ ꯆꯞ ꯂꯦꯞꯄꯤ꯫ ꯑꯗꯨꯒ ꯅꯣꯛꯐꯦꯠ ꯇꯧꯔꯒ ꯃꯊꯟꯇ ꯍꯥꯏꯖꯩ, "ꯏꯁ, ꯏꯁ, ꯑꯉꯥꯡ ꯃꯆꯥ ꯀꯥꯏꯅꯒ꯫" ꯑꯁꯤ ꯍꯥꯏꯔꯒ ꯋꯥꯈꯜ ꯑꯃꯗ ꯇꯥꯎꯗꯨꯅ ꯅꯣꯡ ꯈꯤꯇꯪ ꯈꯤꯛꯈꯤꯕꯒꯤ ꯈꯔꯁꯨ ꯅꯥꯂꯤ ꯅꯥꯂꯤ ꯇꯧꯕꯒ ꯏꯁꯪ ꯈꯔ ꯈꯔ ꯀꯥꯕ ꯊꯥꯛ ꯊꯥꯛꯇꯨꯗ ꯀꯨꯝꯊꯔꯛꯄꯅꯤ꯫ ꯃꯈꯣꯡ ꯅꯥꯝꯃꯗꯣ ꯖꯔ ꯆꯠꯊꯈ꯭ꯔꯒ ꯂꯣꯡꯅ ꯍꯥꯏꯊꯈꯤ꯫ "ꯑꯣꯏꯃꯥ, ꯑꯩ ꯁꯤꯔꯦ!" ꯂꯥꯏꯖꯥ ꯇꯞꯅ ꯁꯨꯒꯠꯂꯒ ꯍꯧꯒꯠꯂꯒ ꯐꯝꯃꯤ꯫ "ꯏꯁ, ꯈ꯭ꯋꯥꯡꯒ ꯂꯣꯏ ꯇꯦꯛꯑꯦꯗ꯫ ꯏꯕꯨꯡꯉꯣ ꯃꯆꯥꯅ ꯂꯥꯟꯗꯕ ꯃꯥꯜꯂꯤꯅꯦ꯫ ꯃꯥꯒꯤ ꯋꯥꯈꯜ ꯈꯜꯂꯒ ꯂꯣꯡꯅ ꯍꯦꯛꯇ ꯍꯥꯏꯊꯈꯤꯑꯦꯃꯤ꯫" ꯂꯥꯏꯖꯥꯗꯣ ꯃꯈꯨꯠꯇ ꯄꯥꯏꯕ ꯕꯥꯔꯇꯤꯟꯗꯨꯅ ꯃꯈꯣꯡ ꯈꯨꯗꯣꯝꯕꯤꯗꯨꯗ ꯈꯔ ꯌꯩꯈ꯭ꯔꯦ꯫ ꯒ꯭ꯔꯤꯟ ꯀꯥꯔꯦ꯫ ꯈꯨꯠꯀꯤ ꯈꯨꯅꯤꯡꯗꯨꯗꯁꯨ ꯈꯔ ꯍꯨꯕꯥꯠꯂꯦ꯫ ꯂꯥꯏꯖꯥ ꯑꯅꯥꯕ ꯈꯥꯡꯕ ꯉꯝꯗꯕꯒꯤ ꯀꯞꯁꯨ ꯀꯞꯂꯤ꯫ ꯃꯄꯤꯗꯨ ꯃꯈꯨꯠꯅ ꯐꯠ ꯐꯠ ꯇꯩꯊꯣꯛꯑꯒ ꯇꯞꯅ ꯍꯧꯒꯠꯂꯤ꯫ "ꯑꯌꯣ ꯏꯃꯥ, ꯑꯩ ꯁꯤꯔꯦ꯫ ꯂꯝꯒꯤ ꯁꯥꯗꯨꯒꯤ ꯋꯥꯈꯜ ꯈꯜꯂꯨꯕ꯭ꯔꯥꯕꯣ? ꯑꯩ ꯈ꯭ꯋꯥꯡꯒ ꯂꯣꯏ ꯇꯦꯛꯂꯤꯃꯤ꯫ ꯑꯩꯕꯨ ꯑꯦꯛꯖꯥꯝ ꯊꯥꯕ ꯆꯠꯄ ꯉꯝꯈꯤꯗ꯭ꯔꯅꯦ? ꯃꯤ ꯑꯦꯛꯖꯥꯝꯁꯨ ꯑꯃꯈꯛꯇ ꯉꯥꯏꯔꯀꯥꯟꯁꯤꯗ꯫" ꯂꯥꯏꯖꯥ ꯃꯊꯟꯇ ꯃꯁꯥꯕꯨ ꯑꯃꯨꯛ ꯆꯩꯖꯔꯛꯏ꯫ "ꯂꯥꯏꯖꯥ, ꯅꯪ ꯌꯥꯝ ꯈꯠꯂꯤꯍꯦ꯫ ꯁꯤꯍꯧꯗ꯭ꯔꯤꯗꯣ ꯅꯔꯥꯏꯕꯛꯇꯣ ꯏꯪꯕ꯭ꯔꯥ ꯁꯥꯕ꯭ꯔꯥ ꯌꯦꯡꯉꯨ꯫ ꯃꯤ ꯅꯨꯄꯥꯗꯨꯅ ꯑꯉꯥꯡ ꯃꯆꯥꯈꯛ ꯀꯧꯔꯝꯕꯒꯤꯕꯨ ꯁꯨꯝ ꯅꯤꯡꯁꯤꯡꯂꯒ ꯂꯩꯌꯦꯕ꯫ ꯍꯧꯅꯕ꯭ꯔꯕ ꯑꯗꯨꯕꯣ?" ꯂꯥꯏꯖꯥꯗꯨ ꯁꯦꯛꯂꯤ ꯁꯦꯛꯂꯤ ꯂꯥꯛꯂꯒ ꯃꯥꯡꯒꯣꯜ ꯃꯆꯤꯗꯨꯗ ꯐꯝꯂꯒ ꯑꯅꯥꯕ ꯈꯥꯡꯖꯩ꯫ ꯅꯣꯡ ꯅꯤꯅꯤꯗꯨ ꯄꯨꯟꯁꯤꯕꯅ ꯂꯥꯛꯄ ꯈꯨꯗꯤꯡ ꯋꯦꯇꯤꯡ ꯁꯦꯠꯇꯨꯗ ꯁꯨꯝ ꯌꯦꯡꯖꯩ꯫ ꯑꯗꯨꯕꯨ ꯂꯥꯏꯖꯥꯗꯤ ꯎꯈꯤꯗ꯭ꯔꯦ꯫ ꯂꯥꯏꯖꯥ ꯎꯗꯕꯗꯨꯗ ꯄꯨꯟꯁꯤꯕ ꯅꯨꯡꯉꯥꯏꯇꯕ ꯐꯥꯎꯖꯩ꯫ ꯑꯁꯨꯝꯅ ꯅꯕꯗꯤꯞꯇ ꯇꯥꯡ 6ꯀꯤ ꯀꯨꯝꯑꯣꯟ ꯇꯧꯅꯕ ꯑꯍꯦꯟꯕꯒ ꯃꯃꯥ ꯔꯥꯁꯤꯒ ꯂꯦꯝꯕꯤꯒ ꯂꯣꯏꯅꯅ ꯇꯥꯡ 5ꯗꯨꯗ ꯆꯠꯈ꯭ꯔꯦ꯫ ꯌꯨꯝꯗꯨꯗ ꯄꯨꯟꯁꯤꯕ ꯃꯊꯟꯇ ꯂꯩꯍꯧꯔꯦ꯫ ꯂꯦꯝꯕꯤꯍꯣꯏ ꯑꯦꯌꯔꯄꯣꯔꯠꯇ ꯊꯤꯜꯂꯨꯔꯒ ꯃꯥꯒꯤ ꯀꯥꯗ ꯆꯪꯂꯛꯂꯒ ꯐꯃꯨꯡꯗ ꯂꯣꯡꯅ ꯇꯨꯝꯗꯨꯅ ꯂꯩ꯫ ꯇꯟꯖꯥꯗꯨꯗ ꯔꯟꯕꯤꯔꯗꯣ ꯐꯨꯠ ꯐꯥꯎꯖꯤꯜꯂꯛꯏ꯫ "ꯚꯥꯏ, ꯚꯥꯏ ꯄꯨꯟꯁꯤꯕ!" ꯄꯨꯟꯁꯤꯕ ꯐꯨꯛ ꯍꯧꯒꯠꯂꯒ, "ꯍꯥꯎ, ꯔꯟꯕꯤꯔ, ꯀꯥꯈꯠꯂꯛꯑꯣ꯫" ꯔꯟꯕꯤꯔꯁꯨ ꯀꯥꯗ ꯆꯪꯂꯛꯂꯒ, "ꯀꯩꯅꯣ, ꯇꯨꯝꯃꯣꯏꯔꯣ ꯅꯪꯗꯨꯕꯣ?" "ꯇꯨꯝꯗꯦꯗ, ꯁꯨꯝ ꯂꯩꯔꯝꯕꯅꯤ꯫ ꯚꯥꯏ, ꯅꯪ ꯂꯥꯛꯄ ꯌꯥꯝ ꯐꯔꯦ꯫ ꯑꯩ ꯏꯊꯟꯇ ꯇꯧꯐꯝ ꯈꯪꯗꯗꯅ ꯂꯩꯔꯝꯂꯤꯅꯤ꯫" ꯔꯟꯕꯤꯔꯁꯨ ꯐꯃꯨꯡꯗ ꯀꯥꯈꯠꯂꯛꯂꯒ ꯂꯣꯡꯅ ꯇꯨꯝꯊꯔꯒ, "ꯁꯤꯕꯨ ꯀꯧꯏ ꯇꯥꯏꯃꯤꯡ ꯈꯪꯕ ꯃꯔꯨꯞ ꯍꯥꯏꯁꯦ, ꯈꯪꯉꯦꯗꯅ?" ꯄꯨꯟꯁꯤꯕꯁꯨ ꯇꯨꯝꯊꯔꯛꯂꯒ, "ꯍꯣꯏꯅꯦ, ꯍꯣꯏꯅꯦ, ꯅꯪ ꯂꯥꯛꯄꯁꯤꯗꯤ ꯀꯔꯤ ꯑꯦꯟꯁꯥꯡ ꯆꯥꯁꯤꯒꯦ?" ꯔꯟꯕꯤꯔ ꯄꯨꯟꯁꯤꯕꯗ ꯑꯣꯟꯁꯤꯜꯂꯛꯂꯒ, "ꯈꯟꯗꯅ ꯗꯦꯈꯣ, ꯀꯔꯤꯗ ꯇꯥꯏ? ꯏꯃꯥ ꯂꯩꯇꯕꯅꯤꯅ ꯑꯣꯛꯇ ꯇꯥꯏ꯫ ꯑꯣꯛ ꯆꯥꯁꯦ ꯚꯥꯏ, ꯑꯣꯛ ꯆꯥꯗꯕ ꯀꯨꯏꯔꯦ꯫" "ꯆꯥꯔꯒ ꯂꯣꯏꯔꯦ ꯀꯩꯅꯣ ꯚꯥꯏ꯫ ꯑꯗꯣ ꯉꯁꯤꯗꯤ ꯁꯤꯗ ꯑꯣꯏꯅ ꯇꯨꯝꯃꯁꯤ꯫ ꯏꯃꯥꯁꯨ ꯂꯩꯇꯕꯅꯤꯅ ꯑꯩ ꯅꯨꯡꯉꯥꯏꯇ꯭ꯔꯦꯕ꯫" "ꯍꯣꯏꯅꯦ꯫" ꯔꯟꯕꯤꯔ ꯄꯨꯟꯁꯤꯕꯗ ꯍꯥꯏꯐꯦꯠ ꯌꯦꯡꯂꯒ ꯄꯨꯟꯁꯤꯕꯒꯤ ꯋꯥꯈꯜꯗꯣ ꯈꯪꯗꯣꯛꯂꯒꯦ ꯃꯇꯥꯒꯨꯝ ꯂꯥꯟ ꯇꯧꯕ ꯍꯧꯔꯛꯏ꯫ "ꯉꯥꯏꯈꯣ ꯚꯥꯏ, ꯅꯪ ꯂꯥꯏꯖ ꯍꯣꯏꯔꯣꯝꯗ ꯆꯠꯇ꯭ꯔꯕꯣ?" "ꯆꯠꯂꯤ ꯀꯩꯅꯣ꯫" "ꯚꯥꯏ, ꯅꯪ ꯑꯉꯥꯡꯗꯣ ꯄꯥꯝꯕ ꯃꯥꯜꯂꯤꯗ꯫" "ꯋꯥꯊꯤꯗꯣ ꯇꯥꯅꯤꯡꯗꯦ꯫ ꯑꯉꯥꯡ ꯄꯤꯛꯇ꯭ꯔꯨꯗꯣ ꯂꯧꯒꯗꯕ ꯃꯤ ꯅꯠꯇꯦ꯫ ꯑꯩꯒꯤꯗꯤ ꯊꯣꯏꯕꯤ ꯂꯩꯖꯩ꯫" "ꯑꯉꯥꯡ ꯑꯉꯥꯡꯗꯒꯤ ꯍꯌꯦꯡꯋꯥꯏꯅꯦ, ꯑꯉꯥꯡ ꯃꯥꯗꯤ ꯑꯣꯏꯍꯜꯂꯛꯀꯅꯨꯀꯣ ꯚꯥꯏ꯫" ꯄꯨꯟꯁꯤꯕ ꯅꯣꯛꯐꯦꯠ ꯇꯧꯔꯒ, "ꯅꯞꯆꯣꯕꯤ ꯇꯣꯔꯣ ꯁꯝꯐꯥꯕꯤꯗꯣ ꯄꯥꯝꯖꯗꯤꯌꯦ ꯑꯩꯈꯣꯏꯗꯤ꯫" ꯔꯟꯕꯤꯔꯗꯣ ꯍꯟꯗꯛꯇꯤ ꯈꯨꯝꯂꯛꯇ꯭ꯔꯦ, ꯇꯨꯃꯤꯟꯅ ꯂꯩꯈ꯭ꯔꯦ꯫ ꯉꯥꯏꯍꯥꯛ ꯈꯜꯂꯕ ꯃꯇꯨꯡ ꯌꯥꯝ ꯇꯞꯅ ꯑꯃꯨꯛ, "ꯑꯗꯨꯗꯤ ꯚꯥꯏ, ꯑꯩ ꯂꯥꯏꯖꯕꯨ ꯀꯣꯏꯔꯒꯦ꯫ ꯑꯩ ꯂꯥꯏꯖꯕꯨ ꯌꯥꯝ ꯅꯨꯡꯁꯤꯔꯨꯔꯦ꯫"